ꯑꯩꯈꯣꯏꯗ ꯑꯩꯒꯤ ꯏꯆꯥ ꯐꯪꯅꯕ ꯊꯤꯔꯛꯎ ꯍꯥꯏꯕ ꯅꯠꯇ꯭ꯔꯣ? ꯍꯧꯖꯤꯛ ꯐꯥꯎꯕ ꯅꯈꯣꯏ ꯀꯩꯗꯧꯔꯤ? ꯑꯩꯈꯣꯏ ꯅꯪꯒꯤ ꯅꯁꯥꯗꯨ ꯊꯤꯕ ꯆꯠꯂꯨꯔꯦ. ꯂꯝꯕꯤꯗ ꯇꯣꯅꯥꯎꯒ ꯍꯥꯃꯦꯡ ꯑꯃꯒꯅ ꯑꯩꯈꯣꯏꯗ ꯂꯥꯟꯗꯥꯔꯛꯇꯨꯅ ꯑꯩꯈꯣꯏ ꯃꯐꯝꯁꯤꯗ ꯆꯦꯜꯂꯛꯂꯤꯕꯅꯤ. ꯅꯈꯣꯏꯁꯨ ꯍꯦꯟꯇꯥꯛ ꯃꯥꯏꯕꯒꯨꯝꯅ ꯀꯥꯟꯅꯗꯕ ꯃꯤꯔꯦꯝ ꯑꯣꯏꯔꯕꯅꯤ. ꯑꯩꯅ ꯑꯍꯛꯄ ꯆꯩꯔꯛ ꯄꯤꯔꯛꯇ꯭ꯔꯤꯉꯩꯗ ꯅꯈꯣꯏ ꯑꯩꯒꯤ ꯏꯆꯥꯗꯨ ꯐꯪꯅꯕ ꯊꯤꯔꯛꯎ. ꯇꯣꯅꯥꯎꯗꯤ ꯇꯁꯦꯡꯅ ꯑꯩꯈꯣꯏ ꯍꯩꯅꯗ꯭ꯔꯦ. ꯃꯥꯒꯤ ꯈꯨꯠꯇ ꯑꯩꯈꯣꯏ ꯍꯟꯖꯤꯟ ꯍꯟꯖꯤꯟ ꯁꯣꯛ ꯄꯟꯕ ꯀꯌꯥ ꯅꯪꯂꯦ. ꯅꯈꯣꯏꯅ ꯍꯥꯏꯔꯤꯁꯤ ꯑꯩꯒꯤ ꯏꯆꯥꯗꯨ ꯅꯈꯣꯏ ꯊꯤꯕ ꯉꯝꯂꯔꯣꯏ ꯁꯤꯔꯥ? ꯅꯪꯒꯤ ꯅꯆꯥꯗꯤ ꯇꯣꯅꯥꯎꯅ ꯄꯨꯈ꯭ꯔꯦ ꯍꯥꯏ. ꯀꯔꯤꯒꯨꯝꯕ ꯇꯣꯅꯥꯎꯅ ꯄꯨꯈꯤꯕ ꯑꯣꯏꯔꯕꯗꯤ ꯑꯩꯈꯣꯏ ꯅꯪꯒꯤ ꯅꯆꯥꯗꯨ ꯊꯤꯕ ꯉꯝꯂꯔꯣꯏ. ꯐꯔꯦ, ꯃꯗꯨ ꯑꯣꯏꯔꯗꯤ ꯉꯁꯤ ꯅꯈꯣꯏꯁꯨ ꯑꯩꯒꯤ ꯆꯩꯔꯛ ꯐꯪꯕ ꯇꯥꯕꯅꯤ. ꯉꯁꯤ ꯍꯥꯏꯕ ꯅꯨꯃꯤꯠꯁꯤꯗꯒꯤ ꯅꯪ ꯃꯇꯝ ꯆꯨꯞꯄꯗ ꯑꯇꯣꯞꯄ ꯃꯅꯝ ꯅꯝꯈ꯭ꯔꯔꯣꯏ. ꯑꯩꯒꯤ ꯏꯆꯥꯒꯤ ꯃꯅꯝ ꯈꯛꯇꯃꯛ ꯅꯝꯗꯨꯅ ꯂꯩꯒꯗꯕꯅꯤ. ꯃꯃꯥꯒꯤ ꯃꯤꯅꯨꯡꯁꯤ ꯍꯥꯏꯕꯁꯦ ꯀꯌꯥꯗ ꯆꯥꯎꯈ꯭ꯔꯕ. ꯇꯥꯏꯕꯪꯄꯥꯟ ꯑꯁꯤꯗ ꯃꯤ ꯑꯣꯏꯅ ꯍꯤꯡꯗ꯭ꯔꯕ, ꯉꯁꯤꯗꯒꯤ ꯆꯍꯤ ꯆꯥ ꯀꯌꯥꯒꯤ ꯃꯃꯥꯡꯗ ꯁꯤꯈ꯭ꯔꯕ ꯅꯨꯄꯤ ꯑꯁꯤꯅ ꯉꯁꯤꯁꯨ ꯃꯆꯥꯒꯤꯗꯃꯛ ꯊꯧꯅꯥ ꯐꯅ ꯂꯥꯟꯊꯦꯡꯅꯔꯤ. ꯉꯁꯤꯁꯨ ꯃꯍꯥꯛ ꯑꯍꯤꯡꯕ ꯃꯤꯁꯛ ꯑꯃꯒꯨꯝ ꯃꯆꯥꯕꯨ ꯀꯣꯏꯊꯤ ꯊꯤꯔꯤ. ꯃꯆꯥꯒꯤ ꯃꯤꯅꯨꯡꯁꯤꯅ ꯀꯟꯃꯟꯈꯤꯕꯅ ꯃꯍꯥꯛꯀꯤ ꯊꯋꯥꯏꯅ ꯀꯣꯏꯆꯠ ꯆꯠꯇꯨꯅ ꯂꯩꯔꯤ. ꯍꯧꯈ꯭ꯔꯕ ꯆꯍꯤ ꯆꯥ ꯀꯌꯥ ꯑꯁꯦ ꯃꯥꯒꯤ ꯃꯆꯥꯕꯨ ꯁꯦꯟꯅꯕ ꯑꯣꯏꯔꯝꯂꯦ. ꯍꯦ ꯂꯝꯂꯩꯃ, ꯅꯍꯥꯛꯀꯤ ꯊꯋꯥꯏꯅ ꯈꯨꯟꯁꯤꯗ ꯂꯥꯛꯂꯤꯕꯁꯤ ꯅꯪꯒꯤ ꯅꯆꯥꯕꯨ ꯁꯦꯟꯅꯕ ꯂꯥꯛꯄ ꯑꯣꯏꯔꯝꯂꯦꯗꯅ. ꯑꯗꯨꯕꯨ ꯃꯥꯒꯤ ꯋꯥꯔꯤꯁꯤ ꯂꯣꯏꯕ ꯅꯥꯏꯗ꯭ꯔꯤ. ꯃꯥꯒꯤ ꯋꯥꯔꯤ ꯄꯨꯝꯅꯃꯛ ꯑꯩꯅ ꯂꯣꯏꯅ ꯈꯪꯗꯣꯛꯂꯒ ꯃꯍꯥꯛꯀꯤ ꯊꯋꯥꯏꯕꯨ ꯅꯤꯡꯊꯤꯅ ꯄꯣꯊꯥꯍꯟꯈ꯭ꯔꯒꯦ. ꯃꯈꯣꯏꯒꯨꯝꯕ ꯂꯥꯟꯉꯝꯗ꯭ꯔꯕ ꯊꯋꯥꯏ ꯀꯌꯥ ꯑꯁꯤ ꯂꯩꯕꯗꯒꯤ ꯑꯩꯁꯨ ꯂꯥꯏꯔꯝꯂꯦꯟꯗ ꯇꯤꯟꯕ ꯉꯝꯗ꯭ꯔꯤꯕꯅꯤ. ꯑꯩꯒꯤ ꯏꯊꯧꯁꯦ ꯑꯣꯟꯊꯣꯛꯅ ꯌꯥꯝꯈ꯭ꯔꯦꯗꯀꯣ. ꯈꯪꯗ꯭ꯔꯦꯗ. ꯈꯨꯜ ꯑꯁꯦ ꯃꯑꯣꯡ ꯑꯃ ꯇꯧꯔꯦ. ꯈꯨꯟꯖꯥ ꯄꯨꯝꯅꯃꯛ ꯏꯪꯅ ꯆꯤꯛꯅ ꯂꯩꯕ ꯑꯃꯠꯇ ꯉꯝꯅꯗ꯭ꯔꯦ. ꯑꯁꯨꯝꯅ ꯁꯨꯝ ꯇꯧꯔꯕꯗꯤ ꯍꯧꯒꯠꯂꯛꯂꯤꯕ ꯅꯍꯥ ꯑꯉꯥꯡꯁꯤꯡ ꯑꯁꯤꯁꯨ ꯂꯣꯏꯅ ꯃꯥꯡꯕ ꯇꯥꯔꯦ. ꯕꯨꯠ ꯇꯝꯅꯔꯥꯏꯁꯤꯡ ꯑꯁꯤꯅ ꯑꯍꯤꯡꯗ ꯇꯝꯅꯕ ꯈꯛ ꯅꯠꯇꯅ ꯑꯌꯨꯛ ꯅꯨꯡꯊꯤꯜꯗ ꯐꯥꯎ ꯇꯝꯅꯔꯛꯄ ꯍꯥꯏꯕ ꯑꯁꯦ ꯈꯨꯜ ꯑꯁꯦ ꯄꯨꯝꯂꯣꯏ ꯂꯣꯏꯔꯦ ꯍꯥꯏꯕꯅꯤ. ꯄꯨꯄꯨ ꯇꯣꯝꯕꯁꯨ ꯐꯅ ꯌꯥꯝꯅꯗꯤ ꯍꯣꯠꯅꯖꯕꯅꯤ. ꯑꯗꯨꯕꯨ ꯈꯨꯟꯖꯥꯁꯤꯡ ꯑꯁꯤꯅ ꯃꯔꯣꯜ ꯑꯃ ꯍꯥꯏꯕ ꯏꯟꯗꯕꯅꯤ. ꯍꯣꯏꯅꯦ, ꯆꯨꯝꯃꯤꯅꯦ ꯇꯥꯡꯉꯣ. ꯑꯩꯈꯣꯏꯒꯤ ꯈꯨꯟꯒꯤ ꯈꯨꯟꯖꯥꯁꯤꯡꯁꯦ ꯑꯣꯟꯊꯣꯛꯅ ꯂꯝ ꯍꯦꯟꯈ꯭ꯔꯖꯥꯠꯅꯤ. ꯃꯗꯨ ꯃꯌꯥꯝꯗꯨꯒꯤ ꯃꯔꯛꯇ ꯑꯩꯒꯤ ꯅꯨꯄꯤ ꯊꯔꯣꯁꯨ ꯌꯥꯎꯔꯤꯕꯅꯤ. ꯍꯣ, ꯑꯩꯅ ꯍꯟꯗꯛ ꯃꯔꯛ ꯗꯨꯀꯥꯟ ꯈꯔ ꯍꯥꯡꯕꯒꯤ ꯅꯠꯇ꯭ꯔꯣ ꯅꯪꯅ ꯁꯥꯎꯔꯤꯁꯦ? ꯑꯩꯅ ꯗꯨꯀꯥꯟ ꯈꯔ ꯍꯥꯡꯂꯒ ꯁꯦꯜ ꯈꯔ ꯊꯣꯛꯆꯕꯗꯨꯅ ꯅꯠꯇ꯭ꯔꯣ ꯅꯪꯅ ꯊꯕꯛ ꯃꯅꯥ ꯑꯃꯠꯇ ꯍꯦꯛ ꯁꯨꯗꯕ ꯃꯈꯩ ꯅꯨꯡꯉꯥꯏꯅ ꯆꯥꯔꯤꯗꯨꯕꯣ? ꯍꯣꯏ, ꯑꯗꯨꯃꯥꯏꯅ ꯅꯆꯤꯟꯗꯣ ꯍꯦꯛꯇ ꯈꯨꯝꯂꯛꯀꯅꯨꯅꯦ. ꯃꯇꯝ ꯐꯠꯇꯦ ꯍꯥꯏꯕꯅꯤꯅꯦ ꯅꯪꯕꯣ. ꯍꯥꯟꯅ ꯗꯨꯀꯥꯟ ꯐꯝꯕ ꯍꯧꯔꯛꯄꯗꯅ ꯑꯩꯕꯨ ꯃꯃꯤꯠ ꯌꯥꯝꯕꯤ, ꯅꯨꯄꯥ ꯉꯥꯡꯅꯕꯤꯅꯤ ꯍꯥꯏꯗꯅ ꯏꯔꯥꯜ ꯑꯃꯨꯛ ꯁꯤꯕꯤꯔꯦ. ꯑꯗꯨꯒ ꯍꯧꯖꯤꯛꯅ ꯑꯩꯕꯨ ꯑꯃꯨꯛ ꯍꯥꯏꯕ ꯏꯟꯗꯕꯤ, ꯏꯔꯥꯡ ꯊꯣꯛꯍꯟꯕꯤꯅꯤ ꯍꯥꯏꯗꯅ ꯏꯔꯥꯜ ꯑꯃꯨꯛ ꯁꯤꯕꯤꯔꯦ. ꯑꯣ ꯌꯥꯔꯦ, ꯇꯣꯛꯂꯁꯤ. ꯅꯣꯏ ꯑꯅꯤꯒꯤ ꯍꯧꯅꯕꯤ ꯃꯔꯩꯗꯣ ꯑꯃꯨꯛ ꯇꯧꯔꯛꯂꯅꯨ. ꯍꯧꯖꯤꯛ ꯑꯩꯈꯣꯏꯒꯤ ꯈꯨꯟꯒꯤ ꯐꯤꯕꯝꯁꯦ ꯌꯥꯝꯅ ꯂꯨꯔꯕꯅꯤ. ꯉꯁꯤ ꯐꯥꯎꯕ ꯑꯩꯈꯣꯏꯕꯨ ꯉꯥꯛꯄꯤ ꯁꯦꯟꯕꯤꯔꯛꯂꯤꯕ ꯄꯨꯄꯨ ꯇꯣꯝꯕꯅ ꯑꯩꯈꯣꯏꯒꯤꯗꯃꯛ ꯈꯟꯕꯤꯗꯨꯅ ꯑꯍꯤꯡꯗ ꯌꯨꯝꯗꯒꯤ ꯃꯄꯥꯟ ꯊꯣꯛꯀꯅꯨ ꯍꯥꯏꯗꯅ ꯍꯥꯏꯈ꯭ꯔꯕꯅꯤ. ꯑꯗꯨꯕꯨ ꯂꯝ ꯍꯦꯟꯕ ꯌꯥꯝꯃꯟꯈꯤꯕꯅ ꯃꯥꯅ ꯊꯣꯛꯄ ꯊꯣꯛꯅꯔꯛꯇꯨꯅ ꯉꯁꯤꯗꯤ ꯈꯨꯟꯖꯥ ꯀꯌా ꯑꯃ ꯕꯨꯠ ꯑꯣꯡꯅꯔꯦ. ꯅꯠꯇꯦ, ꯕꯨꯠ ꯇꯝꯅꯔꯥꯏ ꯑꯣꯡꯅꯕ ꯍꯥꯏꯕꯁꯤꯕꯨ ꯑꯐꯕꯔꯥ ꯍꯥꯏꯕ? ꯍꯥꯏꯁꯨ ꯍꯥꯏꯕꯅꯤ, ꯊꯔꯣ ꯅꯪꯁꯨ ꯂꯝꯗꯤ ꯑꯣꯟꯊꯣꯛꯅ ꯍꯦꯟꯈ꯭ꯔꯦꯍꯦ ꯏꯕꯦꯝꯃ. ꯏꯆꯦ, ꯑꯩꯁꯨ ꯂꯩꯇ ꯂꯥꯏꯔ ꯀꯟꯃꯟꯗꯅ ꯈꯔ ꯀꯥꯟꯅꯒꯗ꯭ꯔꯥ ꯍꯥꯏꯗꯅ ꯇꯧꯔꯨꯕꯅꯤ. ꯍꯧꯖꯤꯛꯇꯤꯅꯦ ꯑꯩ ꯄꯦꯜꯂꯦ. ꯅꯨꯄꯥꯅ ꯃꯔꯣꯜ ꯑꯃ ꯐꯠꯇꯕꯒ, ꯕꯨꯠꯁꯤꯡꯁꯤꯅ ꯃꯔꯣꯜ ꯑꯃ ꯂꯝ ꯍꯦꯟꯕꯒ. ꯑꯩ ꯗꯨꯀꯥꯟꯒ ꯑꯃꯠꯇ ꯐꯝꯖꯔꯔꯣꯏ. ꯑꯩ ꯑꯗꯨꯅꯤꯗꯅ, ꯑꯗꯨꯃꯥꯏꯅ ꯈꯔ ꯍꯩꯅ ꯇꯥꯟꯅꯕ ꯌꯥꯔꯗꯤ ꯐꯩꯗꯅ.
ꯐꯅꯤ ꯍꯌꯦꯡ ꯇꯉꯥꯏꯔꯦꯗꯅ ꯆꯔꯥ ꯑꯃꯨꯛ ꯍꯦꯟꯗꯧꯕ ꯈꯔ ꯂꯩꯔꯒ ꯂꯥꯏꯊꯨꯡ ꯄꯛ ꯄꯛꯇꯨꯅ ꯂꯣꯏꯅ ꯁꯤꯕ꯭ꯔꯥ ꯈꯪ ꯄꯣꯟꯇꯦꯗ ꯕꯨꯠꯅꯦꯅ ꯇꯧꯔꯤꯁꯤꯡꯅ ꯃꯔꯣꯜ ꯑꯃ ꯃꯤ ꯎꯁꯤꯠꯇꯕꯅꯦ ꯑꯗꯣ ꯏꯆꯦ ꯄꯨꯄꯨ ꯇꯣꯝꯕꯁꯨ ꯍꯟꯗꯛꯇꯤ ꯕꯨꯠꯁꯦ ꯇꯥꯟꯕ ꯉꯝꯂꯔꯣꯏ ꯍꯥꯏꯔꯤꯅꯦ ꯑꯗꯨꯅ ꯑꯃꯨꯛ ꯀꯅꯥꯅ ꯍꯥꯏꯔꯤꯕ ꯑꯩꯈꯣꯏ ꯂꯩꯀꯥꯏꯒꯤ ꯅꯨꯄꯤ ꯃꯌꯥꯝꯅ ꯑꯗꯨꯃꯥꯏꯅ ꯉꯥꯡꯅꯍꯧꯏ ꯏꯇꯩ ꯃꯣꯏꯅ ꯍꯥꯏꯔꯤꯕ ꯍꯟꯗꯛꯀꯤ ꯕꯨꯠꯁꯤꯗꯤꯅꯦ ꯄꯨꯄꯨ ꯇꯣꯝꯕꯁꯨ ꯀꯤꯗꯨꯅ ꯀꯣꯏꯆꯦꯟ ꯆꯦꯜꯂꯤ ꯍꯥꯏꯅꯦ ꯍꯥꯏꯔꯝꯅꯤ ꯃꯣꯏꯅ ꯍꯦꯛ ꯎꯕꯗꯨ ꯃꯉꯥꯏ ꯃꯁꯤꯒꯤ ꯃꯌꯥꯡꯁꯤꯅ ꯃꯔꯣꯜ ꯑꯃ ꯀꯔꯤꯅꯣꯅꯦ ꯉꯁꯤꯁꯨ ꯃꯤ ꯌꯥꯝꯃꯦꯅꯦ ꯑꯩꯁꯤ ꯄꯨꯄꯨ ꯇꯣꯝꯕꯒꯤ ꯚꯣꯠꯀꯤ ꯃꯤꯇꯤꯡ ꯇꯧꯕ꯭ꯔꯅꯦ ꯚꯥꯕꯤ ꯍꯥꯏ ꯔꯥꯖꯨ ꯀꯗꯥꯏꯗꯒꯤ ꯕꯣꯠꯀꯤ ꯃꯤꯇꯤꯡꯅꯣ ꯑꯩꯈꯣꯏꯗꯤ ꯆꯨꯝꯅ ꯁꯨꯝ ꯐꯝꯂꯝꯕꯅꯤꯅꯦ ꯀꯔꯤꯅꯣꯅꯦ ꯉꯔꯥꯡ ꯅꯨꯄꯥ ꯑꯃ ꯊꯦꯡꯅꯔꯦ ꯚꯥꯕꯤ ꯃꯥꯅ ꯄꯨꯄꯨ ꯇꯣꯝꯕ ꯚꯣꯠ ꯂꯦꯞꯄ ꯃꯤꯅꯦ ꯍꯥꯏꯔꯦꯅꯦ ꯍꯥꯏ ꯕꯌꯥ ꯀꯗꯥꯏꯗꯒꯤ ꯋꯥꯊꯤꯅꯣ ꯅꯪꯅ ꯉꯥꯡꯂꯤꯗꯨꯕꯣ ꯄꯨꯄꯨ ꯇꯣꯝꯕ ꯚꯣꯠ ꯂꯦꯞꯄꯤ ꯍꯥꯏꯔꯗꯤ ꯅꯪꯁꯨ ꯑꯉꯥꯎꯕ ꯅꯠꯇ꯭ꯔꯣ भैया आई गाउद्रे भैया अच्छे पुपु टॉम जे बोल ले मीने हायरे ने वंडा ꯑꯩꯈꯣꯏꯅ ꯁꯤꯗ ꯐꯝꯃꯤꯁꯦ ꯕꯨꯠꯀꯤ ꯋꯥꯔꯤ ꯁꯥꯟꯅꯔꯝꯃꯤꯅꯤ ꯈꯪꯕ꯭ꯔꯥ ꯄꯨꯄꯨ ꯇꯣꯝꯕ ꯕꯣꯠ ꯂꯦꯞꯄꯒꯤ ꯋꯥꯔꯤ ꯁꯥꯟꯅꯕ ꯅꯠꯇꯦꯅꯦ अरे अच्छे न कोई नुप्पा मयाम लैरगा भोट करेगी किरे अच्छे कोई बिहार ददी को नुप्पा से जो थबक याम न कन्न छोरे ने भैया अदो न भुच्चु कीद्रेवा हो राजू भैया ꯑꯩꯈꯣꯏꯒꯤ ꯅꯨꯄꯥꯗꯤ ꯌꯥꯝꯅ ꯀꯤꯒꯜꯂꯤ ꯊꯕꯛ ꯁꯨꯕꯗꯤ ꯂꯥꯏꯔꯗꯅꯅꯦ ꯏꯃꯨꯡꯗꯒꯤ ꯃꯄꯥꯟ ꯊꯣꯛꯑꯣ ꯍꯥꯏꯕ ꯐꯥꯎꯕ ꯌꯥꯗꯦ अदुदी याम न फत्रे भैया नंग लाइबगे करी चुकानद्रेवा थरो वाबी से याम न वारेवा हाय नुपी ꯑꯩꯁꯦ ꯀꯤꯒꯜꯂꯤ ꯍꯥꯏꯗꯨꯅ ꯀꯅꯥꯅ ꯍꯥꯏꯔꯤꯕ ꯍꯥ ꯅꯠꯇꯦ ꯅꯪꯕꯨ ꯀꯤꯒꯟꯕ ꯃꯤꯔꯣ ꯍꯥꯏꯕ ꯅꯪꯅ ꯕꯤꯍꯥꯔꯤꯗꯒꯤ ꯂꯥꯛꯄ ꯅꯨꯄꯥ ꯑꯁꯤꯒꯤ ꯃꯃꯥꯡꯗ ꯑꯩꯁꯦ ꯌꯣꯜꯂꯦꯅ ꯍꯥ आई नंगोंदा करीसु योंद्रे भैया आई दी थरो बाबीदा क्वामना योलेने हाय भैया ꯅꯪꯁꯨ ꯇꯨꯃꯤꯟꯅ ꯂꯩꯌꯨꯅꯦ ꯅꯪ ꯑꯩ ꯁꯥꯎꯔꯛꯀꯅꯤꯀꯣ ꯉꯁꯤ ꯆꯩ ꯁꯣꯏꯗꯅ ꯆꯥꯔꯅꯤ ꯅꯪ ꯍꯣ ꯌꯥꯔꯦ ꯌꯥꯔꯦ ꯑꯃꯨꯛꯇ ꯇꯣꯛꯄꯤꯔꯣ ꯀꯔꯤꯁꯨ ꯈꯪꯗꯕ ꯔꯥꯖꯨ ꯕꯌꯥꯗ ꯁꯥꯎꯔꯒ ꯀꯔꯤꯕꯨ ꯀꯥꯟꯅꯗꯧꯔꯤꯕꯅꯣ ꯃꯤꯅ ꯍꯥꯏꯔꯤꯁꯤ ꯆꯨꯝꯗ꯭ꯔꯣ ꯈꯨꯟꯁꯤꯗ ꯂꯩꯔꯤꯕ ꯅꯨꯄꯥꯁꯤꯡꯒꯤ ꯃꯔꯛꯇ ꯈ꯭ꯋꯥꯏꯗꯒꯤ ꯀꯤꯒꯟꯕ ꯅꯨꯄꯥꯁꯦ ꯅꯪꯅꯤ ꯍꯥꯏꯕꯗ ꯂꯥꯜꯂꯗ꯭ꯔꯣ ꯍꯥ ꯀꯤꯗꯦ ꯑꯩ ꯕꯨꯠꯀ ꯑꯃꯇ ꯀꯤꯕꯤꯗꯦ ꯉꯁꯤ ꯅꯨꯃꯤꯗꯥꯡ ꯑꯩ ꯕꯨꯠ ꯊꯤꯕ ꯆꯠꯂꯅꯤ ꯂꯩꯔꯝꯕ ꯕꯨꯠ ꯃꯈꯩ ꯂꯣꯏꯅ ꯇꯠꯂꯒꯗꯧꯅꯤ अदुदी यामना फरेने भैया आदो भाभी ngarang soy kwamana piba lakdewa nang laitre ne भाभी ngasidi lauroi haibra भाभी ꯑꯌꯥ ꯃꯁꯤꯒꯤ ꯃꯌꯥꯡꯁꯤ ꯌꯦꯡꯉꯨꯅꯁꯦ ꯃꯤꯅ ꯕꯨꯠ ꯀꯤꯕꯒꯤ ꯋꯥꯔꯤꯉꯩꯁꯤꯗ ꯃꯥꯅ ꯀ꯭ꯋꯥꯃꯅꯥ ꯂꯧꯔꯣꯏꯗ꯭ꯔꯥ ꯑꯃꯨꯛ ꯍꯪꯉꯤꯅꯦꯁꯦ ꯑꯁ ꯑꯩ ꯀꯣꯛꯀ ꯉꯥꯎꯔꯛꯀꯗꯧꯔꯦꯗ ꯊꯔꯣ ꯅꯪꯕꯨ ꯃꯁꯤꯒꯤ ꯕꯌꯥꯁꯦ ꯑꯃꯨꯛꯇ ꯆꯠꯍꯟꯈ꯭ꯔꯣ ꯋꯥꯅꯤ ꯍꯥꯏ ꯕꯌꯥ ꯅꯪ ꯆꯠꯀꯦ ꯍꯥꯏꯔ ꯆꯠꯂꯣꯏ ꯍꯥꯏꯔ भुट्ट सावरो ने भैया कारीगी आइंगोंदे सावरे नंग ये ए राम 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 ए हाइमा करीनो तौरीदुबो सईदुगा कदाइदा चटके हाइरिबनो हाय ꯑꯩꯒꯤꯁꯦ ꯕꯨꯠ ꯊꯤꯕ ꯆꯠꯂꯤꯅꯤꯅꯦ ꯉꯁꯤꯗꯤ ꯕꯨꯠ ꯑꯃꯠꯇ ꯂꯦꯝꯅ ꯊꯥꯈ꯭ꯔꯔꯣꯏ ꯑꯣ ꯌꯥꯔꯦ ꯌꯥꯔꯦ ꯇꯣꯛꯄꯤꯔꯣ ꯁꯥꯎꯕꯅꯅꯦ ꯀꯔꯤꯁꯨ ꯀꯥꯟꯅꯕ ꯄꯨꯔꯛꯑꯣꯏ ꯅꯪꯅ ꯇꯧꯔꯤꯗꯣ ꯑꯎꯕ ꯃꯤꯅ ꯎꯔꯒꯅꯦ ꯅꯣꯛꯅꯈꯤꯅꯤꯌꯦ ꯍꯥꯏ ꯅꯪ ꯑꯩꯅ ꯇꯧꯔꯤꯁꯦ ꯐꯥꯒꯤꯅꯤ ꯍꯥꯏꯅ ꯈꯟꯕ꯭ꯔꯣ ꯍꯥ ꯀꯔꯤꯁꯨ ꯂꯩꯇꯕ ꯕꯌꯥꯗꯨꯅ ꯐꯥꯎ ꯑꯩꯕꯨ ꯎꯁꯤꯠꯇ꯭ꯔꯦꯅꯦ ꯐꯔꯁꯨ ꯐꯠꯇ꯭ꯔꯕꯁꯨ ꯑꯩꯁꯦ ꯌꯨꯝꯁꯤꯒꯤ ꯌꯨꯝꯕꯨꯔꯦꯟꯅꯤꯅꯦ ꯃꯥꯒꯨꯝꯕ ꯀ꯭ꯋꯥꯃꯅ ꯄꯨꯕ ꯕꯌꯥ ꯑꯃꯅ ꯑꯩꯉꯣꯟꯗ ꯎꯁꯤꯠꯇꯕ ꯌꯥꯕ ꯅꯠꯇꯦꯅꯦ ꯑꯩꯁꯦ ꯊꯝꯕꯧꯅꯦ ꯊꯝꯕꯧ ꯈꯪꯉꯦꯗꯅ ꯍꯣ ꯈꯪꯖꯩꯌꯦ ꯈꯪꯖꯩꯌꯦ ꯍꯥꯏꯈꯤꯕ ꯋꯥ ꯉꯥꯛꯀꯟꯕ ꯃꯔꯤꯜꯁꯨ ꯌꯥꯝꯅ ꯐꯕ ꯌꯨꯝꯁꯤꯒꯤ ꯌꯨꯝꯕꯨꯔꯦꯜ ꯑꯣꯏꯔꯤꯕ ꯏꯃꯨꯡꯒꯤ ꯀꯥꯆꯤꯟꯗꯇ ꯂꯣꯠꯂꯒ ꯂꯩꯕ ꯇꯥ ꯊꯝꯕꯧꯅꯦ ꯈꯪꯖꯩꯌꯦ ꯍꯥꯏ ꯊꯥꯔꯣ ꯅꯪꯒꯤ ꯋꯥꯉꯥꯡꯗꯣ ꯑꯩꯕꯨ ꯎꯁꯤꯠꯇꯕ ꯑꯃ ꯌꯥꯎꯔꯤꯅꯦ ꯅꯪꯅ ꯑꯗꯨꯝꯅ ꯍꯦꯛ ꯀꯔꯦꯝꯅꯕꯗꯨꯗꯅꯤ ꯑꯩꯅ ꯂꯩꯕ ꯌꯥꯗ꯭ꯔꯤꯁꯦ ꯑꯩꯁꯨ ꯅꯨꯄꯥ ꯃꯆꯥꯅꯤ ꯉꯁꯤ ꯍꯥꯏꯕ ꯅꯨꯃꯤꯠꯁꯤꯗꯤ ꯑꯐꯪ ꯑꯐꯪꯕ ꯕꯨꯠ ꯃꯈꯩ ꯂꯣꯏꯅ ꯂꯦꯝꯅ ꯊꯥꯈ꯭ꯔꯔꯣꯏ ꯑꯩ ꯆꯠꯂꯦ ꯍꯩꯃꯥꯏꯃ ꯍꯣ ꯑꯃꯨꯛꯇ ꯉꯥꯏꯈꯣꯝꯅꯤ ꯅꯪꯅ ꯆꯠꯂꯤꯗꯣ ꯀꯥꯟꯅꯔꯣꯏ ꯍꯥꯏꯕ ꯂꯩꯀꯥꯏ ꯃꯃꯥꯡꯁꯤꯗꯅꯦ ꯑꯩ ꯑꯃꯨꯛ ꯆꯣꯞꯅꯕꯅꯦ ꯅꯪꯅ ꯇꯧꯔꯤꯗꯣ ꯑꯃꯨꯛꯇ ꯉꯥꯏꯈꯣ ꯍꯥꯏꯕ ꯍꯣ ꯑꯩꯈꯣꯏꯗꯤ ꯍꯥꯏꯈ꯭ꯔꯦ ꯑꯩ ꯆꯠꯂꯦ
ꯀꯗꯥꯏꯗꯅꯣ ꯌꯦꯡꯅꯤ ꯃꯁꯤꯒꯤ ꯅꯨꯄꯥꯁꯤ ꯌꯦꯡꯉꯨ Pupu Tomba! Pupu Tomba! Tharo, kari tawre. Pupu Tomba, akhoi nupado ngasai kwa mana yonba Raju bayana maril yaude pangdi haidana laknarambadagi sauduna ne makhutta chai ema pairaga butti gani haidana chatkri khamba su yadri yaragadi Pupu Tomba na mabu mukta khambiyu haigi haidana laklibani Oh, hangdaki butchidi onthongna sathi khre he. Kigan khraba thambau phau shauraba ko. Pupu Tomba, madi yamna kigan bani. Henjinna ki khrabadi hekta wan thabani. But singdunaga marolama mathung chadabani. Ayuk nungthil baw koi chatle haina sutai. Horen lambi lamhangda muk thenglaruradi ne pakhat mandana wan thakhibasu yai. Yaragadi mahbubda khambiyu. Lao lao. Ai maga wari sanage. Hai thambau, nang na salibudu, but phuge hai du na salibuni hai na tai ne. Hai ri bawa sibu sumlabro ha. Summi Pupu Tomba, ai ngasidi yamna saure. Tharona ai busu, kachu usitre. Ngasidi busingdo pharaga, thambau iti khangalage. Hai, nang na housing nungthil popopta, but thiba salibudu kana roi ne. Housing makhoi thoklam khiroi ne. Thokla basu aswan ba but makak manau. Masa masu gumba khara tholaka toba mangai re. But makak manau. Masa masu oigara thingbu thinglaradi amata lemna thakraro Hai, ai wa hai ge taw. Nang na ta seng na butsing do phuge khalabadi. Horen numidang ai gi da lau. Ai khoi ani satminasi. Kai wano Pupu Tomba. Themjingadra hairaga hena thaujali dubu karigino haiba. Tharo, masigi tanja sini ne ai na ngai rakli se. Ai na pamli ba se. Khunsi da leiriba nupa makhai. Tandaba maril phaba mathauna leina yekna baga mayok na buduni ne. Kana de thambau nang horen ai gida lau aduga ne haidokhiba wa nga u nang na horen kari gumba ki haiduna laktrabadi nang ai noi na phuga dawani khangu hayu nang horen soidana lakadra laoidra ai soi soidana lakani Pupu Tomba phare haujik te yumda halo chak ising phajana chathoklaga napangan du kalhalaga thamo horen numidang di ai khoi ni bhut thiba chatka dawri bani ko Numit masing yam lakle nungsi satam udaba lakle do ngasidi pijol anauba hunduna thechara gilairang na chob nuja nangina pada ta khudum sinaba phurit nenane mawong taba amata hek leitaba aina mage phurit pase angang na ahan ge phurit pa male ba tawise soro hek chingadra Shagrak mapasina marol ama namthiriba aibu sigi purisi litlaga lamlaima kamainu unaba sattuno haiba Ranau nangdi aigi puritu litlaga kadaida muk chattoiba ha matam phatti yumdagi mapan thokanu haidu nangbu khangdabo ha Ta khudo ai lamlaima udaba kuire Nahan Diwali mamang do ukibadagi aujuk phau udri ma thiba mukta chaluge tawbani Ai nangna haidu kaino ha Nahan chakau bagi numidangda itay matharo igi dukan mamang do ukibadu nang kaurabo ha Ai di haibi jai sini lamlaima do mi ngate ko but nupi do oidoni Taning de he ta khudo aduk phajakhrabi le sabidugo but kamaini oidoino Nang aina haije thajau nya Madugi nupido but hanubido oyamadi kamay tawba ha Ta khudo nang Diwali do ai taning dre kana de lao asai phabu thuaga lamlaima thengna ba yengusi lamlaima una bachapado aingonda haibiranu nang ona dum chataruro ai ngamjagaro adu oiragana
ꯄꯨꯄꯨ ꯇꯣꯝꯕꯒꯤ ꯍꯥꯃꯦꯡꯗꯨ ꯑꯃꯨꯛ ꯊꯧꯕ ꯆꯠꯁꯤꯔꯣ? ꯍꯣꯏꯅꯦ ꯑꯗꯨ ꯑꯣꯏꯔꯗꯤ ꯌꯥꯏꯅꯦ ꯃꯁꯛꯁꯤꯒ ꯌꯦꯡꯉꯨꯅꯦꯁꯦ, ꯑꯩꯅ ꯆꯠꯂꯤꯁꯦ ꯂꯝꯂꯩꯃ ꯎꯅꯕ ꯆꯠꯂꯤꯅꯦ ꯈꯪꯉꯕ꯭ꯔꯥ? ꯍꯦ, ꯅꯣꯏ ꯃꯌꯥꯝ ꯃꯔꯛꯁꯤꯗꯒꯤ ꯑꯩꯅ ꯑꯍꯟ ꯍꯥꯏꯗꯨ ꯑꯣꯏꯔꯤꯕꯅꯤꯅ ꯅꯈꯣꯏ ꯑꯩꯅ ꯍꯥꯏꯕ ꯏꯟꯒꯗꯕꯅꯤꯅꯦ. ꯍꯧꯖꯤꯛꯄꯨ ꯁꯤꯒꯤ ꯐꯤꯕꯝꯁꯤꯗ ꯑꯩ ꯌꯨꯝꯗ ꯆꯠꯂꯒ ꯆꯥꯛ ꯀꯃꯥꯏꯅ ꯆꯥꯔꯨꯗꯣꯏꯅꯣ ꯍꯥ? ꯑꯩꯒꯤ ꯌꯨꯝꯗꯣ ꯄꯤꯛꯇ꯭ꯔꯨꯅ ꯃꯄꯨ ꯁꯥꯔꯒ ꯂꯩꯔꯝꯃꯅꯤ. ꯃꯥꯅ ꯐꯥꯎ ꯑꯩꯁꯦ ꯎꯁꯤꯠꯇ꯭ꯔꯕꯅꯤꯅꯦ ꯇꯧꯔꯤꯁꯦ. ꯑꯩꯈꯣꯏꯁꯨ ꯈꯪꯗꯦ. ꯑꯩꯈꯣꯏꯗꯤ ꯃꯐꯝ ꯃꯐꯝꯗ ꯑꯐꯪ ꯑꯐꯪꯕ ꯊꯕꯛ ꯁꯨꯔꯒ ꯆꯥꯕꯅꯤ. ꯌꯨꯝꯗꯒ ꯆꯦꯡ ꯑꯃꯠꯇ ꯂꯩꯇꯦ. ꯅꯌꯨꯝꯗ ꯐꯧꯁꯨ ꯃꯌꯥꯝ ꯍꯥꯞꯄ ꯆꯦꯡ ꯕꯣꯔꯥ ꯕꯣꯔꯥ ꯂꯩꯕ ꯅꯪꯒꯤꯗ ꯑꯣꯏꯅ ꯆꯥꯛ ꯆꯥꯔꯨꯁꯤ ꯍꯥꯏꯕꯒꯤ ꯋꯥꯅꯤ. ꯀꯔꯤꯅꯣ? ꯄꯤꯁꯛ ꯄꯤꯁꯛ ꯄꯤꯛꯄ ꯃꯈꯣꯟ ꯈꯔ ꯋꯥꯔꯤ ꯁꯥꯟꯅꯕ ꯇꯥꯏꯗ. ꯃꯤ ꯃꯆꯥꯒꯤ ꯃꯈꯣꯟꯁꯨ ꯃꯥꯜꯂꯤꯅꯦ. ꯃꯈꯣꯟꯁꯤ ꯑꯁ꯭ꯋꯥꯏꯗꯒꯤ ꯑꯣꯏꯅ ꯇꯥꯏꯗ. Hai, Yahoba, hentak mai ba, noi di, mi masa walaga, sida kai doro mi ba ha. Noi di, mi masa lo na wala boy re. Hey, Tonau, nan ai khoi na lari ba phibam si nuaram ji khan ba ha masi punya mache nan na phut nupi du gi macha du hura lu ta gi thong ri ba ga ta ni hey hura ba Hey, Yahoba, ai na phut nupi du gi masa du di kai do ba gi huran doi ba ha natti nang na ise phut la lon boi na uru ro ba ha atai lai ri ne amuk ta ngai ko ne noi na mi masa o re ga le ra mi si kana na tawi no hai ba Masi punamakse, Yahobaga hetang mai baga, makoy ani na lamhen badagi, tuling atani. Makoy na lamhen bada, sawra duna, bud no piduna ekoy se, mi masa wala lambani. hey nang ma du gi wa du hai nu ne ai ni lam he ma na te ne hang tak mai ba ga to nau gi na thoi nga ta ni ne Hei, masi gi wa singa nganu hai ga nang phujal la ura ha ush nang gi si ai pik i hai no se tro ha hojit ai picture ba so nang bu gi song gi ha ki bi je khangu Oh, adu oi di hauji yang na ba ta re dana ya ayo ma Hey, Tonau, nang adumaina taunu ne. Nang na akhoi si pigi haiduna sathi na usitre ne ha. Usitte ne nang ki do ge hai bu no ha nang su kok se lo ro ha Tonau, nang ngasibudi nang na ngame khange. Ado nanggisu matam lakhini. Nang khangni nang. Iya, amu kau ra ge ha ha che amu kau ra ge Chelo hai, chelo, chelo, chelo. Tauri sing gi yung ne bisak bisak pian